ꯌꯦꯡꯕꯤꯔꯤ ꯃꯌꯥꯝ ꯑꯍꯥꯡꯕ ꯁꯨꯝ ꯋꯥꯡꯅ ꯈꯨꯔꯨꯝꯖꯔꯤ ꯃꯌꯥꯝ ꯉꯁꯤꯗꯤ ꯌꯣꯡꯆꯥꯛꯅꯦ ꯑꯗꯨꯗꯒꯤ ꯀꯣꯕꯤ ꯃꯁꯣꯏꯅꯦ ꯑꯗꯨꯗꯒꯤ ꯍꯋꯥꯏ ꯃꯨꯕꯤꯅꯦ ꯀꯩꯀꯩ ꯏꯔꯣꯟꯕ ꯑꯃ ꯂꯩꯔꯦꯕꯀꯣ ꯑꯗꯩ ꯌꯦꯟ ꯀꯪꯅ ꯉꯧꯕ ꯑꯃ ꯂꯩꯔꯦ ꯌꯥꯝ ꯀꯨꯏꯅ ꯉꯥꯡꯗꯕꯤꯗ ꯆꯥꯕꯁꯦ ꯍꯧꯅꯕ ꯇꯧꯔꯁꯦ ꯁꯤ ꯃꯐꯩꯁꯦ ꯅꯍꯥꯟ ꯄꯥꯏꯁꯦ ꯃꯌꯥꯝ ꯐꯖꯕꯅꯦ ꯌꯥꯝ ꯀꯜꯂꯤꯖꯥꯠ ꯄꯥꯁꯦ ꯍꯣꯏ ꯃꯈꯣꯡ ꯑꯩꯅ ꯇꯧꯕꯗꯗꯤ ꯃꯣꯔꯣꯛꯁꯦ ꯂꯧꯊꯣꯛꯄꯅꯦ ꯉꯁꯤꯗꯤ ꯑꯩꯅ ꯏꯔꯣꯡꯕ ꯀꯩꯀꯩ ꯐꯨꯠꯂꯒ ꯑꯍꯟꯅ ꯂꯣꯟꯕꯅꯦꯕ ꯂꯥꯛꯑꯒ ꯃꯍꯤ ꯅꯝꯅ ꯇꯣꯠꯂ ꯆꯥꯁꯦ ꯃꯁꯥ
스푼게 드셨을 때 떠올리봐 하나 가게 랑해 제가 좀 똑같이 마마! 어! 모르니까 자득자득 떨어봤자래
ꯃꯌꯥꯝ ꯑꯗꯨꯗꯤ ꯆꯥꯕꯁꯨ ꯂꯣꯏꯔꯕꯅꯤꯅ ꯚꯤꯗꯤꯑꯣꯁꯦ ꯁ꯭ꯋꯥꯏꯗ ꯂꯣꯏꯁꯤꯟꯅꯕ ꯇꯧꯔꯁꯦ ꯃꯊꯪꯒꯤ ꯚꯤꯗꯤꯑꯣ ꯅꯨꯡꯉꯥꯏꯕ ꯉꯥꯏꯕꯤꯔꯝꯕ ꯃꯌꯥꯝ ꯕꯥꯏ ꯕꯥꯏ